ꯅꯨꯡꯁꯤꯕ ꯑꯃꯗꯤ ꯂꯥꯟꯅ ꯇꯨꯅꯅ ꯁꯦꯝꯒꯠꯂꯛꯈꯤꯕ ꯃꯤꯑꯣꯏꯕꯒꯤ ꯄꯨꯋꯥꯔꯤꯅꯤ꯫ ꯍꯥꯏꯅꯩ, ꯅꯨꯡꯁꯤꯕ ꯑꯃꯗꯤ ꯂꯥꯟꯗ ꯆꯨꯝꯗꯕ ꯂꯩꯇꯦ꯫ ꯇꯥꯡꯕꯜꯒꯤ ꯂꯥꯟ, ꯅꯨꯡꯁꯤꯕꯒꯤ ꯂꯥꯟ꯫ ꯈꯨꯗꯣꯜ ꯇꯝꯖꯔꯤꯕ ꯑꯏꯕꯒꯤ ꯈꯣꯔꯖꯩꯗꯒꯤ ꯊꯧꯔꯝ ꯑꯁꯤꯒꯤ ꯇꯥꯡꯀꯛ ꯑꯁꯤꯅ ꯑꯗꯣꯝꯕꯨ ꯁꯣꯏꯗꯅ ꯍꯨꯝꯗꯨꯅ ꯄꯨꯒꯅꯤ꯫ 18ꯁꯨꯕ ꯆꯍꯤꯆꯥꯒꯤ ꯑꯀꯤꯕ ꯐꯪꯂꯕ ꯂꯥꯟꯐꯝꯁꯤꯡꯗ ꯅꯤꯡꯊꯧ ꯈꯨꯕꯝꯒꯤ ꯂꯧꯇꯨꯅꯕꯒꯤ ꯅꯨꯡꯁꯤ ꯅꯨꯡꯉꯣꯜꯒꯤ ꯂꯣꯏꯅꯥꯏꯗ꯭ꯔꯕ ꯏꯄꯣꯝꯂꯛꯇ ꯀꯪꯂꯩꯄꯥꯛꯀꯤ ꯃꯇꯤꯛ ꯂꯩꯔꯕ ꯅꯤꯡꯊꯧ ꯈꯨꯕꯝꯒꯤꯗꯃꯛ ꯑꯉꯛ ꯑꯉꯛꯄ ꯑꯆꯧꯕ ꯑꯔꯣꯟꯕ ꯂꯥꯟꯐꯝ ꯀꯌꯥꯅꯤ ꯁꯣꯛꯅꯈꯤꯕ꯫ ꯅꯤꯡꯊꯧꯀꯣꯜꯒꯤ ꯂꯣꯏꯅꯥꯏꯗ꯭ꯔꯕ ꯋꯥꯔꯤ ꯀꯌꯥꯅꯤ ꯅꯨꯡꯁꯤꯕꯒꯤ, ꯀꯥꯏꯅꯕꯒꯤ, ꯑꯄꯥꯝꯕꯒꯤ, ꯂꯧꯅꯝꯕꯒꯤ꯫ ꯑꯀꯥꯎꯕꯒꯤ ꯂꯩꯔꯣꯜ ꯆꯟꯈ꯭ꯔꯕ ꯑꯃꯗꯤ ꯅꯤꯡꯁꯤꯡꯅꯈꯤꯗ꯭ꯔꯕ, ꯂꯣꯠꯁꯤꯟꯗꯨꯅ ꯊꯝꯈ꯭ꯔꯕ ꯋꯥꯔꯤ ꯀꯌꯥꯅꯤ ꯂꯣꯏꯅꯥꯏꯗ꯭ꯔꯕ꯫ ꯄꯨꯝꯅꯃꯛꯁꯤ ꯑꯃꯃꯝꯇ ꯆꯤꯡꯊꯣꯛꯇꯨꯅ ꯂꯤꯔꯤꯕ ꯅꯣꯚꯦꯜꯅꯤ ꯇꯥꯡꯕꯜ ꯂꯥꯟ꯫ ꯆꯥꯏꯅꯔꯤꯕ ꯊꯥꯡꯒꯤ ꯊꯥꯡꯈꯣꯜꯂꯛꯇ, ꯅꯤꯡꯊꯧ ꯁꯦꯝꯕꯒꯤ ꯂꯧꯇꯨꯅꯕ ꯄꯣꯔꯝꯂꯛꯇ, ꯅꯨꯡꯁꯤꯕꯒꯤ ꯂꯣꯏꯅꯥꯏꯗ꯭ꯔꯕ ꯋꯥꯔꯤ ꯁꯤꯡꯕꯨꯜ ꯀꯌꯥꯁꯨ ꯐꯨꯒꯥꯏꯅ ꯂꯩꯁꯥ ꯇꯝꯕꯒꯤ ꯋꯥꯔꯤ ꯂꯤꯔꯤꯕ ꯇꯥꯡꯕꯜ ꯂꯥꯟꯒꯤ ꯂꯩꯃꯥꯏ ꯈꯨꯗꯤꯡ ꯆꯪꯗꯨꯅ ꯊꯤꯔꯨꯁꯤ ꯍꯧꯈ꯭ꯔꯕ ꯄꯨꯋꯥꯔꯤꯒꯤ ꯋꯥꯔꯤ ꯁꯤꯡꯕꯨꯜ꯫ ꯇꯥꯎꯔꯨꯁꯤ ꯅꯨꯡꯁꯤꯕꯒꯤ ꯂꯣꯏꯅꯥꯏꯗ꯭ꯔꯕ ꯏꯄꯥꯛꯇ, ꯂꯨꯞꯂꯨꯁꯤ 18ꯁꯨꯕ ꯆꯍꯤꯆꯥꯒꯤ ꯀꯪꯂꯩꯄꯥꯛꯀꯤ ꯆꯠꯅ ꯂꯣꯟꯆꯠꯀꯤ ꯂꯝꯃꯤꯠ ꯇꯨꯃꯤꯠꯀꯤ ꯂꯣꯏꯅꯥꯏꯗ꯭ꯔꯕ ꯋꯥꯔꯤ ꯁꯤꯡꯕꯨꯜꯂꯛꯇ꯫ ꯈꯨꯗꯣꯜ ꯇꯝꯖꯔꯤ, ꯍꯧꯈ꯭ꯔꯕ ꯄꯨꯋꯥꯔꯤꯅ ꯑꯍꯤꯡꯕ ꯑꯣꯏꯅ ꯑꯗꯣꯝꯒꯤ ꯃꯥꯡꯗ ꯂꯦꯞꯇꯨꯅ ꯋꯥꯔꯤ ꯂꯤꯔꯤꯕ ꯕꯤ.ꯑꯦꯝ. ꯃꯩꯁꯅꯥꯝꯕꯒꯤ ꯅꯣꯚꯦꯜ ꯇꯥꯡꯕꯜ ꯂꯥꯟ꯫ ꯀꯥꯃꯨꯈꯨꯜ ꯍꯥꯏꯕ ꯃꯐꯝ ꯑꯁꯦ ꯊꯧꯕꯥꯜꯒꯤ ꯃꯅꯨꯡꯗ ꯂꯩꯕ ꯈꯨꯜ ꯃꯆꯥ ꯑꯃꯅꯤ꯫ ꯃꯐꯝ ꯑꯗꯨꯗ ꯇꯔꯪꯈꯣꯝꯕ ꯂꯣꯠꯂꯤ ꯍꯥꯏꯕꯒꯤ ꯄꯥꯎ ꯅꯔꯁꯤꯡꯍꯒꯤ ꯅꯥꯀꯣꯡ ꯌꯧꯈꯤ꯫ ꯈꯨꯗꯛꯇ ꯂꯩꯇꯥꯜ ꯃꯦꯟꯖꯣꯔꯒ ꯈꯨꯝꯕꯣꯡ ꯃꯦꯟꯖꯣꯔꯒ ꯂꯥꯟꯃꯤ 100 ꯊꯥꯔꯛꯇꯨꯅ ꯂꯥꯟ ꯃꯆꯥ ꯑꯃ ꯁꯣꯛꯅꯈꯤ꯫ ꯇꯔꯪꯈꯣꯝꯕꯒꯤ ꯃꯄꯥꯝꯕꯣꯝ ꯑꯃꯁꯨꯡ ꯃꯐꯩꯒꯟꯗ ꯒꯨꯂꯤꯅ ꯄꯥꯟꯈꯤ꯫ ꯃꯥꯕꯨ ꯅꯝꯗꯨꯅ ꯐꯥꯈꯤ꯫ ꯃꯊ꯭ꯋꯥꯏꯗꯤ ꯀꯟꯕꯤꯈꯤ꯫ ꯅꯤꯡꯊꯧ ꯁꯦꯝꯕꯅꯤ ꯍꯥꯏꯗꯨꯅ ꯅꯤꯡꯊꯦꯝ ꯂꯩꯕꯥꯛꯇ ꯂꯩꯕ ꯌꯥꯍꯟꯈꯤꯗꯦ꯫ ꯃꯌꯥꯡ ꯂꯩꯕꯥꯛꯇ ꯂꯩꯈ꯭ꯔꯣ ꯍꯥꯏꯗꯨꯅ ꯇꯥꯟꯈꯤꯕꯅꯤ꯫ ꯃꯆꯥ ꯃꯁꯨꯁꯤꯡ ꯂꯩꯃꯁꯤꯡ ꯍꯨꯟꯗꯣꯛꯂꯝꯃꯤ꯫ ꯃꯅꯥꯎ ꯑꯍꯨꯝꯗꯤ ꯑꯋꯥꯔꯣꯝꯗ ꯆꯦꯟꯈꯤ꯫ ꯃꯃꯥꯡꯒꯤ ꯆꯍꯤꯗ ꯊꯣꯛꯈꯤꯕ ꯊꯧꯗꯣꯛꯅꯤ꯫ ꯁꯅꯥꯍꯜ ꯇꯔꯪꯈꯣꯝꯕꯅ ꯍꯧꯖꯤꯛꯁꯨ ꯀꯥꯎꯗ꯭ꯔꯤ꯫ ꯃꯍꯥꯛ ꯏ ꯀꯥꯔꯛꯏ꯫ ꯈꯪꯍꯧꯗꯅ ꯅꯤꯡꯁꯤꯡꯂꯛꯏ ꯍꯧꯈꯤꯕ ꯊꯧꯗꯣꯛꯁꯤꯡ꯫ ꯈꯪꯁꯥꯎ ꯁꯥꯎꯅꯤꯡꯂꯛꯏ꯫ ꯊꯥꯡ ꯁꯠꯂꯤ꯫ ꯐꯨꯛ ꯍꯧꯒꯠꯂꯒ ꯂꯥꯎꯔꯛꯏ, "ꯅꯔꯁꯤꯡꯍ, ꯂꯩꯔꯝꯃꯨꯗꯣ ꯈꯪꯒꯅꯤ꯫ ꯅꯪꯅ ꯉꯝꯂꯦ ꯑꯩꯕꯨ ꯍꯥꯠꯂꯨ, ꯑꯩꯅ ꯉꯝꯂꯦ ꯅꯪꯕꯨ ꯍꯥꯠꯀꯅꯤ꯫ ꯀꯔꯇꯥ ꯅꯤꯡꯊꯦꯝꯁꯤꯡꯅ ꯅꯪꯕꯨ ꯌꯥꯗꯦ꯫ ꯏꯇꯣꯟꯁꯤ ꯁꯥꯃꯨ ꯐꯥꯕꯒꯤ ꯃꯔꯨꯝ ꯊꯨꯞꯇꯨꯅ ꯍꯤꯡꯂꯝꯕ ꯅꯪꯅꯁꯨ ꯉꯛꯆꯥꯎ ꯊꯦꯛꯄ ꯁꯥꯏ꯫ ꯈꯪꯒꯅꯤꯗꯣ ꯁꯔꯤꯁꯣ!" ꯑꯁꯥꯎꯕꯅ ꯃꯥꯡꯑꯣꯏꯅꯔꯕ ꯁꯅꯥꯍꯜ ꯇꯔꯪꯈꯣꯝꯕꯅ ꯆꯦꯟꯊꯣꯛꯈ꯭ꯔꯦ꯫ ꯃꯥꯒꯤ ꯁꯒꯣꯜ ꯀꯣꯅꯥꯕꯤꯒꯤ ꯃꯊꯛꯇ ꯐꯟ ꯆꯣꯡꯈꯠꯀꯦ ꯇꯧꯏ꯫ ꯁꯒꯣꯜ ꯆꯦꯟꯊꯣꯛꯈꯤꯗꯨꯅ ꯁꯥꯕꯜꯗ ꯐꯝꯕ ꯉꯝꯈꯤꯗ꯭ꯔꯦ꯫ ꯂꯣꯡꯍꯨꯟ ꯇꯧꯔꯨꯕꯅꯤ ꯑꯍꯜꯊꯪꯗ, ꯂꯩꯃꯥꯏꯗ ꯅꯤꯡꯒꯣꯡ ꯌꯩꯗꯨꯅ ꯂꯣꯡꯅ ꯇꯥꯈ꯭ꯔꯦ꯫ ꯆꯩꯅꯥꯈꯣꯜ ꯈꯪꯗꯦ, ꯃꯔꯤꯜ ꯈꯥꯕꯅꯤ ꯅꯤꯡꯊꯦꯝꯆꯥꯅꯤꯗꯅ꯫ ꯐꯨꯛ ꯍꯧꯒꯠꯂꯤ, ꯑꯃꯨꯛ ꯆꯣꯡꯈꯠꯅꯕ ꯊꯧꯔꯥꯡ ꯇꯧꯏ꯫ "ꯌꯥꯝꯕꯨꯡ, ꯌꯥꯝꯕꯨꯡ, ꯇꯞꯊꯕꯤꯈꯣ!" ꯃꯅꯥꯎ ꯑꯅꯤꯅ ꯑꯁꯨꯝꯅ ꯄꯥꯈꯠꯆꯅ ꯈꯪꯍꯥꯏ ꯍꯥꯏꯔꯒ ꯆꯦꯟꯁꯤꯜꯂꯛꯏ꯫ ꯃꯩꯁꯅꯥꯝꯆꯥ ꯆꯟꯗ꯭ꯔꯄꯠꯅ ꯁꯒꯣꯜ ꯀꯣꯅꯥꯕꯤ ꯐꯥꯔꯒ ꯄꯨꯁꯤꯜꯂꯛꯏ꯫ ꯁꯅꯥꯍꯜ ꯇꯔꯪꯈꯣꯝꯕ ꯇꯣꯡꯈꯠꯍꯟꯈ꯭ꯔꯦ꯫ ꯃꯤꯀꯨꯞ ꯑꯗꯨꯃꯛꯇꯗ ꯎꯃꯪꯒꯤ ꯑꯀꯣꯏꯕꯗꯒꯤ ꯍꯧꯔꯕ ꯌꯥꯛꯂꯕ ꯈꯣꯜꯂꯥꯎ ꯀꯌꯥ ꯂꯥꯎꯁꯤꯜꯂꯛꯏ꯫ ꯃꯤꯌꯥꯝꯒꯤ ꯈꯣꯜꯂꯥꯎꯅꯤ, ꯂꯥꯟꯃꯤ ꯌꯥꯝꯃꯤ ꯍꯥꯏꯕ ꯇꯥꯛꯏ꯫ ꯎꯃꯪ ꯋꯥꯡꯃꯗꯒꯤ ꯂꯥꯎꯁꯤꯜꯂꯛꯄ ꯈꯣꯜꯂꯥꯎ ꯎꯃꯪ ꯃꯅꯨꯡ ꯑꯗꯨ ꯄꯨꯝꯅꯤꯜ ꯅꯤꯜꯂꯤ꯫ ꯀꯥꯡꯕꯨ ꯑꯃꯅ ꯂꯥꯎꯏ, ꯀꯥꯡꯕꯨ ꯑꯃꯅ ꯍꯧꯅ ꯍꯧꯅ ꯈꯨꯝꯃꯤ꯫ ꯏꯅꯤꯡꯊꯧ ꯅꯤꯡꯊꯦꯝ ꯄꯤꯁꯛꯅ "ꯌꯥꯏꯐꯔꯦ, ꯌꯥꯏꯐꯔꯦ", ꯃꯃꯥ ꯁꯤꯖ ꯄꯣꯡꯂꯦꯟ ꯈꯣꯝꯕꯤꯅ "ꯌꯥꯏꯐꯔꯦ, ꯌꯥꯏꯐꯔꯦ" ꯍꯥꯏꯗꯨꯅ ꯂꯥꯎꯏ꯫ ꯎꯃꯪ ꯃꯅꯨꯡꯗ ꯂꯣꯠꯂꯤꯕ ꯁꯅꯥꯍꯜ ꯇꯔꯪꯈꯣꯝꯕꯒꯤ ꯂꯥꯜꯍꯧ ꯈꯨꯠꯄꯨ ꯄꯨꯡꯉꯛ ꯉꯛꯅꯩ꯫ ꯃꯃꯤꯠ ꯃꯅꯥ ꯇꯊꯛ ꯇꯊꯛꯏ, ꯐꯤꯕꯝ ꯁꯦꯝꯅꯩ, ꯐꯨꯛ ꯐꯨꯛ ꯍꯧꯒꯠꯅꯩ, ꯄꯥꯈꯠꯅꯗꯦ꯫ ꯃꯥꯒꯤ ꯃꯥꯒꯤ ꯈꯨꯠꯂꯥꯏ ꯄꯥꯏꯗꯨꯅ ꯂꯩꯅꯈ꯭ꯔꯦ꯫ "ꯑꯇꯣꯝꯕ!" ꯁꯅꯥꯍꯜ ꯇꯔꯪꯈꯣꯝꯕꯅ ꯁꯒꯣꯜ ꯃꯊꯛꯇꯒꯤ ꯂꯥꯎꯔꯛꯏ꯫ ꯀꯝꯗꯧꯅꯤ? ꯌꯦꯛꯅꯕꯅ ꯍꯥꯟꯅ ꯎꯃꯪ ꯀꯣꯏꯁꯤꯟꯈ꯭ꯔꯦꯅꯦ꯫" "ꯄꯥꯈꯠꯄꯤꯒꯅꯨ ꯌꯥꯝꯕꯨꯡ," ꯊꯧꯈꯥꯏꯉꯝꯕꯅ ꯀꯣꯏꯌꯦꯡ ꯌꯦꯡꯂꯨꯔꯒ ꯍꯥꯏꯔꯛꯏ꯫ "ꯑꯩꯈꯣꯏꯒꯤ ꯃꯔꯛꯇ ꯃꯤꯔꯩꯍꯠ ꯌꯥꯎꯔꯦ꯫ ꯌꯥꯝꯅ ꯂꯣꯟꯅ ꯂꯥꯛꯄꯅꯤ꯫ ꯂꯥꯟꯃꯤ ꯃꯁꯤꯡ ꯁꯨꯔꯤꯕ꯭ꯔꯥ ꯌꯦꯡꯉꯨ, ꯄꯥꯊꯧ ꯈꯨꯟꯊꯧꯕ꯫" "ꯃꯗꯨꯒꯤ ꯃꯇꯝ ꯅꯠꯇꯦ ꯑꯇꯣꯝꯕ," ꯁꯤꯡꯍꯖꯤꯠꯅ ꯍꯥꯏꯔꯛꯏ꯫ "ꯌꯥꯝꯕꯨꯡ ꯍꯜ ꯁꯦꯟꯅꯧ꯫ ꯏꯌꯥꯝꯕ ꯎꯊꯛꯇ ꯀꯥꯔꯒ ꯇꯦꯟ ꯀꯥꯞꯊꯔꯛꯀꯦ꯫ ꯇꯦꯟ ꯂꯥꯟꯃꯤꯁꯤꯡ!" ꯊꯧꯈꯥꯏꯉꯝꯕꯅ ꯌꯥꯝꯅ ꯍꯧꯅ ꯂꯥꯎꯔꯛꯏ꯫ "ꯌꯥꯝꯕꯨꯡꯌꯥꯏꯒꯤ ꯃꯇꯨꯡ ꯏꯟꯗꯨꯅ ꯎꯄꯥꯜ ꯈꯨꯗꯤꯡꯒꯤ ꯂꯥꯟꯃꯤ ꯑꯃꯃꯝ ꯀꯥꯈꯠꯄꯤꯌꯨ꯫ ꯇꯦꯟꯒꯤ ꯅꯣꯡꯅ ꯌꯦꯛꯅꯕ ꯉꯥꯛꯊꯣꯛꯎ꯫ ꯑꯗꯨꯒ ꯄꯥꯊꯧ ꯆꯟꯗ꯭ꯔꯄꯠ ꯁꯒꯣꯜ ꯇꯣꯡꯈꯠꯂꯨ꯫ ꯌꯥꯝꯕꯨꯡ ꯍꯜ ꯉꯥꯛꯎ꯫ ꯇꯟꯖꯥ ꯌꯦꯡꯂꯒ ꯅꯥꯟꯊꯣꯛꯈꯣ꯫" ꯆꯟꯗ꯭ꯔꯄꯠꯅ ꯄꯥꯈꯠꯅ ꯍꯪꯂꯦ, "ꯄꯥꯊꯧ ꯅꯪꯗꯤ?" "ꯑꯩꯒꯤꯗꯃꯛ ꯆꯤꯡꯅꯒꯅꯨ, ꯄꯥꯊꯧ꯫" ꯊꯧꯈꯥꯏꯉꯝꯕꯅ ꯑꯁꯤ ꯍꯥꯏꯔꯝꯃꯒ ꯃꯥꯒꯤ ꯁꯒꯣꯜ ꯅꯣꯡꯂꯩꯒꯤ ꯃꯊꯛꯇ ꯆꯣꯡꯈꯠꯈ꯭ꯔꯦ꯫ ꯆꯤꯔꯕ ꯆꯩꯔꯛ ꯑꯗꯨꯗ ꯃꯩꯁꯅꯥꯝꯆꯥ ꯄꯆꯥ ꯈꯨꯟꯊꯧꯕꯅ ꯃꯈꯨꯗꯣꯝꯕꯤ ꯊꯤꯟ ꯊꯤꯟꯗꯨꯅ ꯂꯥꯟꯃꯤ ꯃꯁꯤꯡ ꯊꯤꯔꯝꯃꯤ꯫ ꯂꯣꯏꯁꯤꯟꯕ ꯑꯣꯏꯅ ꯃꯁꯥꯗ ꯈꯨꯗꯣꯝꯕꯤ ꯑꯣꯟꯁꯤꯟ ꯑꯣꯟꯁꯤꯟꯅ ꯈꯪꯂꯥꯎ ꯂꯥꯎꯔꯛꯏ, "ꯂꯥꯟꯃꯤ ꯑꯃ ꯋꯥꯠꯂꯦ! 132ꯗ ꯉꯥꯏꯔꯦ! ꯀꯅꯥꯅꯣ ꯃꯥꯡꯈ꯭ꯔꯤꯕꯁꯦ?" "ꯄꯥꯊꯧ, ꯃꯗꯨꯒꯤ ꯃꯇꯝ ꯅꯠꯇꯦ!" ꯊꯧꯈꯥꯏꯉꯝꯕꯅ ꯌꯥꯝꯅ ꯍꯧꯅ ꯂꯥꯎꯔꯛꯏ꯫ "ꯁꯒꯣꯜ ꯃꯊꯛꯇ ꯇꯣꯡꯈꯠꯂꯨ! ꯌꯥꯝꯕꯨꯡ ꯍꯜꯕꯨ ꯅꯆꯤꯟ ꯅꯅꯥꯎꯅ ꯉꯥꯛꯇꯨꯅ ꯂꯥꯟꯊꯦꯡꯅꯧ꯫ ꯑꯗꯨꯒ ꯂꯥꯟꯃꯤ ꯑꯇꯩ ꯄꯨꯝꯅꯃꯛ ꯁꯤꯕ ꯀꯤꯒꯅꯨ꯫ ꯊꯝꯅꯥ ꯆꯥꯏꯅꯔꯣꯜ ꯇꯧꯁꯤ꯫ ꯌꯥꯝꯕꯨꯡ ꯍꯜꯕꯨ ꯀꯣꯏꯁꯤꯜꯂꯒ ꯂꯥꯟꯊꯦꯡꯅꯧ꯫ ꯑꯩꯍꯥꯛ ꯇꯥꯡꯒ ꯊꯥꯡꯌꯥ ꯇꯧꯔꯒ ꯀꯣꯛꯂꯦꯟ ꯁꯣꯏꯊꯔꯛꯀꯦ꯫" ꯁꯅꯥꯍꯜ ꯇꯔꯪꯈꯣꯝꯕꯒꯤ ꯂꯥꯟꯖꯤꯡ ꯄꯣꯔꯦꯟ ꯑꯣꯏꯔꯤꯕ ꯃꯅꯥꯎ ꯏꯕꯨꯡꯉꯣ ꯊꯧꯈꯥꯏꯉꯝꯕ ꯄꯟꯊꯕ ꯇꯧꯈꯤꯗꯦ꯫ ꯅꯣꯡꯂꯩꯗꯒꯤ ꯍꯦꯟꯅ ꯌꯥꯡꯅ ꯃꯥꯒꯤ ꯁꯒꯣꯜ ꯅꯣꯡꯂꯩꯒꯤ ꯆꯨꯞꯂꯤ ꯑꯗꯣ ꯃꯉꯛꯇ ꯍꯨꯛꯆꯤꯟꯈ꯭ꯔꯦ꯫ ꯃꯌꯥꯅꯁꯨ ꯆꯦꯠꯅ ꯆꯤꯛꯁꯤꯟꯈ꯭ꯔꯦ꯫ ꯁꯒꯣꯜ ꯃꯊꯛꯇ ꯃꯁꯥ ꯑꯗꯣ ꯎꯞꯊꯔꯞ ꯇꯧꯅ ꯇꯣꯡꯂꯒ ꯎꯃꯪꯒꯤ ꯑꯀꯣꯏꯕꯗ ꯎꯔꯨ ꯎꯔꯨ ꯎꯪꯗꯨꯅ ꯁꯥꯊꯧꯔꯒ ꯂꯩꯈ꯭ꯔꯦ꯫ ꯃꯥꯒꯤ ꯊꯧꯔꯕ ꯊꯥꯡꯁꯥꯡ ꯑꯅꯤ ꯍꯥꯏꯔ ꯍꯥꯏꯔꯗꯨꯅ ꯇꯥꯡꯒ ꯊꯥꯡꯌꯥ ꯇꯧꯅꯕ ꯊꯧꯔꯥꯡ ꯇꯧꯗꯨꯅ ꯂꯩꯈ꯭ꯔꯦ꯫ ꯊꯝꯅꯥ ꯆꯥꯏꯅꯔꯣꯜ ꯑꯃꯗꯤ ꯇꯥꯡꯒ ꯊꯥꯡꯌꯥ ꯍꯥꯏꯔꯤꯕ ꯂꯥꯜꯂꯣꯡ ꯑꯁꯤ ꯊꯧꯈꯥꯏꯉꯝꯕꯅ ꯍꯧꯗꯣꯛꯈꯤꯕꯅꯤ꯫ ꯌꯦꯛꯅꯕꯅ ꯃꯥꯏꯀꯩ ꯃꯔꯤ ꯀꯣꯏꯁꯤꯟꯈ꯭ꯔꯕ ꯃꯇꯝꯗ ꯂꯥꯜꯂꯣꯡ ꯑꯁꯤ ꯁꯤꯖꯤꯟꯅꯩ꯫ ꯊꯝꯕꯥꯜꯒꯤ ꯃꯁꯛ ꯑꯣꯏꯔꯕ ꯁꯅꯥꯍꯜ ꯇꯔꯪꯈꯣꯝꯕꯕꯨ ꯂꯥꯟꯃꯤ 30ꯅ ꯆꯥꯎꯀꯣꯏ ꯀꯣꯏꯁꯤꯟꯗꯨꯅ ꯉꯥꯛ ꯁꯦꯟꯈ꯭ꯔꯦ꯫ ꯃꯈꯨꯠ ꯃꯈꯨꯠꯇ ꯈꯨꯠꯂꯥꯏ ꯄꯥꯏꯔꯒ ꯁꯦꯝ ꯁꯥꯗꯨꯅ ꯂꯩꯈ꯭ꯔꯦ꯫ ꯁꯅꯥꯍꯜ ꯇꯔꯪ ꯈꯣꯝꯕꯁꯨ ꯁꯒꯣꯜ ꯃꯊꯛꯇ ꯈꯨꯠꯁꯨ ꯊꯥꯡꯂꯦꯟ ꯆꯨꯡꯒꯣꯏ ꯄꯥꯏꯗꯨꯅ ꯂꯩꯈ꯭ꯔꯦ꯫ ꯎꯊꯛ ꯎꯊꯛꯇ ꯂꯥꯟꯃꯤ 30ꯃꯨꯛ ꯏꯀꯣꯏ ꯀꯣꯏꯅ ꯀꯥꯈꯠꯅꯈ꯭ꯔꯦ꯫ "ꯃꯌꯦꯡꯕ ꯁ꯭ꯌꯥꯝ!" ꯊꯧꯈꯥꯏꯉꯝꯕꯅ ꯂꯥꯎꯔꯛꯏ꯫ "ꯎꯃꯪ ꯑꯀꯣꯏꯕꯗ ꯂꯥꯃꯩ ꯊꯥꯅꯕ ꯊꯧꯔꯥꯡ ꯇꯧ꯫ ꯂꯥꯟꯃꯤ 30 ꯏꯇꯨꯡ ꯏꯜꯂꯣ꯫ ꯇꯥꯡꯒ ꯃꯤꯍꯥꯠ ꯍꯧꯔꯁꯤ꯫ ꯆꯦꯟꯁꯤꯜꯂꯛꯄ ꯌꯦꯛꯅꯕꯒꯤ ꯂꯥꯟꯃꯤꯁꯤꯡꯕꯨ ꯏꯀꯣꯏ ꯀꯣꯏꯅ ꯂꯨꯔꯦꯟ ꯁꯣꯏꯗꯠꯀꯗꯕꯅꯤꯀꯣ꯫ ꯂꯝꯕꯤ ꯍꯥꯟꯅ ꯐꯥꯠꯈꯤꯁꯤ꯫ ꯆꯤꯡꯅꯕꯤꯒꯅꯨ ꯁꯅꯥꯀ꯭ꯌꯥꯇꯣꯟ꯫" ꯃꯌꯦꯡꯕ ꯁ꯭ꯌꯥꯝꯅ ꯏꯆꯪ ꯊꯧꯅ ꯈꯨꯝꯃꯤ꯫ ꯊꯧꯈꯥꯏꯉꯝꯕꯅ ꯃꯩꯗꯤꯡꯉꯨ ꯂꯣꯏꯔꯦꯟ ꯈꯣꯝꯕꯒꯤ ꯃꯄꯥꯔꯤ ꯁꯅꯥꯍꯜ ꯇꯔꯪ ꯈꯣꯝꯕꯅ ꯍꯥꯏꯅ ꯂꯥꯎꯔꯛꯄ ꯃꯇꯝꯗ ꯂꯥꯟꯃꯤ ꯃꯌꯥꯝꯅ "ꯌꯥꯏꯐꯔꯦ, ꯌꯥꯏꯐꯔꯦ" ꯍꯥꯏꯅ ꯂꯥꯎꯈꯤ꯫ ꯂꯥꯟ ꯍꯧꯈ꯭ꯔꯦ꯫ ꯁꯅꯥꯍꯜ ꯇꯔꯪ ꯈꯣꯝꯕꯒꯤ ꯇꯥꯡꯕꯜ ꯂꯥꯟ꯫ ꯅꯣꯡꯂꯩꯒꯤ ꯁꯛꯇꯝ ꯂꯧꯗꯨꯅ ꯊꯝꯅꯥ ꯂꯥꯀꯣꯏ ꯉꯥꯛꯂꯒ ꯁꯒꯣꯜ ꯊꯧꯔꯤꯕ ꯊꯧꯈꯥꯏꯉꯝꯕꯒꯤ ꯊꯧꯔꯕ ꯊꯥꯡꯂꯦꯟ ꯂꯦꯝꯅ ꯃꯥꯡꯕ ꯍꯧꯅꯗꯦ꯫ ꯀꯔꯇꯥ ꯅꯤꯡꯊꯦꯝꯁꯤꯡꯒꯤ ꯃꯔꯛꯇ ꯁꯤꯡꯊꯥꯅꯔꯤꯕ ꯊꯧꯈꯥꯏꯉꯝꯕꯅꯤ꯫ ꯀꯟ ꯊꯧꯔꯕ ꯂꯥꯟ ꯍꯩꯔꯕ ꯅꯤꯡꯊꯦꯝ ꯃꯆꯥꯅꯤ꯫ ꯃꯥꯕꯨꯗꯤ ꯅꯔꯁꯤꯡꯍ ꯃꯆꯤꯟ ꯃꯅꯥꯎꯅꯁꯨ ꯈꯧꯇꯛꯅꯩ꯫ ꯑꯁꯤꯒꯨꯝꯕ ꯂꯥꯟꯖꯤꯡ ꯄꯨꯔꯦꯟ ꯑꯁꯤꯒꯤ ꯃꯇꯨꯡꯗ ꯂꯥꯞꯇꯛ ꯂꯥꯞꯇꯛꯅ ꯁꯒꯣꯜ ꯇꯣꯡꯕ ꯂꯥꯟꯃꯤ 20ꯃꯨꯛꯁꯨ ꯏꯀꯣꯏ ꯀꯣꯏꯅ ꯁꯒꯣꯜ ꯊꯧꯗꯨꯅ ꯄꯟ ꯉꯥꯛꯂꯤ꯫ ꯃꯥꯒꯤ ꯃꯥꯒꯤ ꯊꯧꯔꯕ ꯊꯥꯡꯂꯦꯟ ꯃꯌꯥꯅ ꯀꯣꯔꯣꯛ ꯀꯣꯏꯅ ꯇꯥꯡꯒ ꯌꯥꯠꯅꯕ ꯊꯧꯔꯥꯡ ꯇꯧꯈ꯭ꯔꯦ꯫ ꯄꯤꯛꯇꯛꯄ ꯎꯃꯪ ꯑꯗꯨ ꯅꯤꯡꯊꯤꯖꯅ ꯉꯥꯛ ꯁꯦꯟꯈ꯭ꯔꯦ꯫ ꯎꯃꯪꯒꯤ ꯋꯥꯡꯃꯗ ꯀꯣꯏꯁꯤꯟꯗꯨꯅ ꯂꯩꯔꯤꯕ ꯅꯤꯡꯊꯦꯝ ꯄꯤꯁꯛꯀꯤ ꯂꯥꯟꯃꯤꯁꯤꯡꯅ ꯍꯧꯔꯕ ꯈꯣꯜꯂꯥꯎꯗ ꯃꯅꯥꯎ ꯏꯕꯨꯡꯉꯣ ꯋꯥꯡꯒꯣꯜ ꯅꯤꯡꯊꯧ ꯅꯔꯁꯤꯡꯍ ꯅꯣꯡꯁꯥꯃꯩꯅ ꯑꯃꯗꯤ ꯃꯅꯥꯎ ꯏꯕꯨꯡꯉꯣ ꯁꯦꯅꯥꯄꯇꯤ ꯗꯦꯕꯦꯟꯗ꯭ꯔꯅ ꯍꯥꯏꯗꯨꯅ ꯂꯥꯎꯔꯛꯄ ꯃꯇꯝꯗ ꯀꯥꯡꯕꯨ ꯑꯃꯅ "ꯌꯥꯏꯐꯔꯦ, ꯌꯥꯏꯐꯔꯦ" ꯍꯥꯏꯗꯨꯅ ꯈꯨꯝꯃꯤ꯫ ꯈꯣꯜꯂꯥꯎ ꯑꯁꯤꯒꯤ ꯍꯦꯛ ꯃꯇꯨꯡꯗ ꯅꯤꯡꯊꯦꯝ ꯄꯤꯁꯛꯀꯤ ꯂꯥꯟꯃꯤꯁꯤꯡ ꯃꯥꯡꯖꯤꯜ ꯊꯥꯕ ꯁꯪꯒꯨ ꯑꯃ ꯏꯀꯣꯏ ꯀꯣꯏꯅ ꯆꯦꯟꯁꯤꯜꯂꯛꯏ꯫ ꯃꯈꯣꯏ ꯀꯔꯤꯁꯨ ꯊꯧꯁꯥꯔꯨꯗꯦ꯫ ꯃꯅꯨꯡꯗ ꯊꯧꯈꯥꯏꯉꯝꯕꯅ ꯀꯔꯤ ꯂꯥꯂꯣꯡ ꯁꯤꯜꯂꯤꯕꯒꯦ ꯍꯥꯏꯕꯁꯨ ꯈꯪꯂꯨꯗꯦ꯫ ꯈꯣꯡ ꯂꯥꯟꯃꯤꯁꯤꯡꯗꯨ ꯐꯤꯕꯝ ꯁꯦꯝꯕ ꯅꯪꯅꯍꯧꯗꯦ꯫ ꯊꯝꯅꯥ ꯂꯄꯥꯟ ꯉꯥꯛꯇꯨꯅ ꯅꯣꯡꯂꯩꯒꯤ ꯁꯛꯇꯝ ꯂꯧꯔꯤꯕ ꯊꯧꯈꯥꯏꯉꯝꯕꯒꯤ ꯊꯥꯡꯂꯦꯟ ꯃꯌꯥ ꯑꯅꯤꯅ ꯇꯨꯡ ꯃꯥꯡ ꯑꯅꯤꯗ ꯍꯨꯏꯁ ꯍꯨꯏꯁ ꯍꯥꯏꯈꯤꯕꯗ ꯀꯣꯛ 30 ꯃꯤꯀꯨꯞ ꯈꯔꯗꯪꯒꯤ ꯃꯅꯨꯡꯗ ꯀꯦꯟꯗꯨꯅ ꯂꯩꯃꯥꯏꯗ ꯄꯣꯞ ꯄꯣꯞ ꯇꯥꯈ꯭ꯔꯦ꯫ ꯃꯇꯨꯡ ꯏꯟꯕ ꯂꯥꯟꯃꯤꯁꯤꯡꯅꯁꯨ ꯅꯤꯡꯊꯦꯝ ꯄꯤꯁꯛꯀꯤ ꯈꯣꯡ ꯂꯥꯟꯃꯤ ꯀꯌꯥꯒꯤ ꯃꯀꯣꯛ ꯏꯀꯣꯏ ꯀꯣꯏꯅ ꯁꯣꯏꯗꯠꯈ꯭ꯔꯦ꯫ ꯃꯉꯛ ꯌꯥꯎꯗ꯭ꯔꯕ ꯈꯣꯡ ꯂꯥꯟꯃꯤꯁꯤꯡ ꯐꯤꯗ꯭ꯔꯤꯡ ꯐꯤꯗ꯭ꯔꯤꯡ ꯆꯣꯡ ꯆꯣꯡꯗꯨꯅ ꯂꯩꯃꯥꯏꯗ ꯍꯥꯏꯊꯗꯨꯅ ꯇꯨꯊꯔꯛꯂꯤ꯫ ꯃꯌꯥꯝꯕꯨꯡ ꯇꯦꯔꯪ ꯈꯣꯝꯕ ꯅꯨꯡꯉꯥꯏꯖꯩ꯫ ꯃꯅꯥꯎ ꯑꯁꯤꯅ ꯑꯍꯥꯟꯕ ꯇꯥꯡꯒ ꯊꯥꯡꯌꯥꯠꯇ ꯑꯁꯨꯛ ꯌꯥꯝꯅ ꯀꯣꯛ ꯀꯦꯜꯂꯕꯗꯤ ꯃꯍꯥꯛꯀꯤ ꯑꯪꯀ ꯆꯨꯝꯒꯅꯤ ꯈꯜꯂꯤ꯫ ꯅꯤꯡꯊꯦꯝ ꯄꯤꯁꯛꯀꯤ ꯂꯥꯟꯃꯤꯁꯤꯡ ꯎꯔꯛ ꯋꯥꯔꯛ ꯂꯤꯠꯁꯤꯜꯂꯒ ꯆꯪꯂꯛꯅꯕ ꯍꯣꯠꯅꯔꯛꯏ꯫ ꯊꯧꯈꯥꯏ ꯉꯝꯕꯒꯤ ꯁꯒꯣꯜ ꯂꯥꯟꯃꯤꯁꯤꯡꯅ ꯉꯥꯛꯊꯣꯛꯇꯨꯅ ꯃꯉꯛ ꯀꯛꯅꯅꯕ ꯍꯣꯠꯅꯔꯤ꯫ ꯁꯅꯥꯍꯜ ꯇꯦꯔꯪ ꯈꯣꯝꯕꯒꯤ ꯂꯥꯟꯃꯤꯅ ꯂꯥꯛꯆꯔꯞ ꯇꯧꯔꯤ꯫ ꯎꯊꯛ ꯑꯀꯣꯏꯕꯗꯒꯤ ꯃꯅꯥꯎ ꯁꯤꯡꯍꯖꯤꯠꯅ ꯂꯨꯆꯤꯡꯕ ꯇꯦꯟ ꯂꯥꯟꯃꯤꯁꯤꯡꯅ ꯎꯔꯛ ꯐꯥꯎꯅ ꯇꯦꯟ ꯀꯥꯞꯇꯨꯅ ꯉꯥꯛꯊꯣꯛꯅꯕ ꯍꯣꯠꯅꯔꯤ꯫ ꯅꯤꯡꯊꯦꯝ ꯄꯤꯁꯛꯀꯤ ꯑꯅꯤꯁꯨꯕ ꯈꯨꯠꯀꯣꯏꯒꯤ ꯂꯥꯟꯃꯤ ꯁꯪꯒꯨ ꯃꯃꯤꯠꯇ, ꯃꯀꯣꯛꯇ, ꯊꯥꯖꯤꯟꯗ ꯎꯅꯨꯡꯗꯒꯤ ꯀꯥꯞꯊꯣꯔꯛꯄ ꯇꯦꯟꯖꯩꯅ ꯌꯨꯡ ꯌꯨꯡꯗꯨꯅ ꯕꯣꯝ ꯕꯣꯝ ꯇꯨꯊꯈꯤ꯫ ꯈꯔꯅ ꯎꯞꯅ, ꯈꯔꯅ ꯂꯣꯡꯅ꯫ ꯃꯔꯛꯇꯨꯗ ꯂꯥꯄꯥꯟ ꯉꯥꯛꯄ ꯊꯧꯈꯥꯏ ꯉꯝꯕꯒꯤ ꯅꯣꯡꯂꯩꯅ ꯎꯔꯨ ꯎꯔꯨ ꯆꯦꯟꯗꯨꯅ ꯉꯥꯛꯈꯤ꯫ ꯃꯥꯒꯤ ꯃꯇꯨꯡ ꯏꯟꯕ ꯁꯒꯣꯜ ꯂꯥꯟꯃꯤꯁꯤꯡꯁꯨ ꯌꯥꯝꯅ ꯍꯩꯁꯤꯡꯏ꯫ ꯂꯨꯔꯤꯕꯗꯤ ꯆꯦꯟꯊꯣꯛꯅꯕ ꯂꯝꯕꯤ ꯐꯥꯠꯄꯗꯤ ꯉꯝꯗ꯭ꯔꯤ꯫ ꯅꯤꯡꯊꯦꯝ ꯄꯤꯁꯛꯀꯤ ꯂꯥꯟꯃꯤ ꯌꯥꯝꯃꯤ, ꯍꯟꯕ ꯂꯩꯇꯦ꯫ ꯏꯀꯣꯏ ꯀꯣꯏꯅ ꯃꯤꯆꯝ ꯈꯣꯡ ꯂꯥꯟꯃꯤ ꯁꯪꯒꯨ ꯁꯪꯒꯨ ꯁꯤꯔꯨꯅꯕ ꯊꯥꯖꯤꯜꯂꯛꯏ꯫ ꯐꯅ ꯌꯥꯝꯅ ꯁꯤꯈ꯭ꯔꯦ꯫ ꯑꯗꯨꯝ ꯆꯦꯟꯁꯤꯜꯂꯛꯏ ꯀꯣꯏꯅ ꯀꯣꯏꯅ꯫ ꯁꯤꯗꯨꯅ ꯂꯩꯔꯤꯕ ꯂꯥꯟꯃꯤꯁꯤꯡꯗ ꯈꯨꯗꯤ ꯊꯤꯗꯨꯅ ꯇꯨꯁꯤꯟꯕꯁꯨ ꯌꯥꯎꯏ꯫ ꯃꯈꯣꯏ ꯑꯗꯨꯕꯨ ꯊꯧꯈꯥꯏ ꯉꯝꯕꯒꯤ ꯂꯥꯟꯃꯤꯁꯤꯡꯅ ꯁꯒꯣꯜ ꯃꯊꯛꯇꯒꯤ ꯂꯥꯝ ꯂꯥꯝꯗꯨꯅ ꯃꯉꯛ ꯀꯛꯏ꯫ ꯑꯉꯛꯄꯅꯤ ꯊꯧꯈꯥꯏ ꯉꯝꯕꯒꯤ ꯂꯥꯂꯣꯡ꯫ ꯃꯌꯥꯝꯕꯨꯡ ꯇꯦꯔꯪ ꯈꯣꯝꯕ ꯉꯛꯆꯩ, ꯃꯅꯥꯎꯒꯤꯗꯃꯛ ꯆꯥꯎꯊꯣꯛꯆꯩ꯫ ꯊꯧꯈꯥꯏ ꯉꯝꯕꯅ ꯈꯪꯂꯥꯎ ꯂꯥꯎꯔꯛꯏ, "ꯈꯣꯡꯅꯥꯡ ꯖꯇ꯭ꯔꯥ, ꯎꯇꯣꯟꯗꯒꯤ ꯎꯁꯥ ꯑꯆꯧꯕ ꯑꯃ ꯁꯦꯠꯊꯔꯛꯎ, ꯃꯅꯤꯡ ꯂꯝꯕꯤꯗ ꯂꯥꯡ ꯊꯥꯛꯎ꯫" ꯈꯣꯡꯅꯥꯡ ꯖꯇ꯭ꯔꯥꯒꯤ ꯑꯁꯦꯡꯕ ꯃꯃꯤꯡ ꯁꯥꯖꯧ ꯀꯧꯏ꯫ ꯃꯨꯛꯅꯥ ꯀꯥꯡꯖꯩ ꯁꯥꯟꯅꯕꯗ ꯖꯇ꯭ꯔꯥ ꯐꯪꯈ꯭ꯔꯕꯅꯤ꯫ ꯈꯣꯡꯅꯥꯡ ꯃꯁꯥ ꯑꯆꯧ ꯑꯆꯧꯕꯒꯤ ꯃꯇꯣꯟꯗ ꯌꯥꯟꯊꯔꯒ ꯊꯨꯗꯦꯛꯄꯁꯨ ꯉꯝꯃꯤ꯫ ꯃꯁꯤꯗꯒꯤ ꯇꯦꯔꯪ ꯈꯣꯝꯕꯅ ꯁꯥꯖꯧꯕꯨ ꯈꯣꯡꯅꯥꯡ ꯖꯇ꯭ꯔꯥ ꯍꯥꯏꯕ ꯃꯤꯡꯊꯣꯜ ꯄꯤꯈꯤ꯫ ꯀꯁꯥꯔ ꯂꯩꯕꯥꯛ ꯁꯤꯟꯕ ꯊꯨꯡꯅ ꯃꯃꯤꯡ ꯆꯠꯈꯤ꯫ ꯁꯥꯖꯧ ꯀꯧꯏ ꯍꯥꯏꯕ ꯀꯥꯎꯅꯈꯤ꯫ ꯃꯍꯥꯛ ꯃꯁꯥ ꯃꯎ ꯌꯥꯝꯅ ꯐꯩ, ꯋꯥꯡ ꯆꯥꯎꯏ, ꯑꯌꯥꯝꯕ ꯃꯇꯝꯗ ꯈꯨꯠꯂꯥꯏ ꯄꯥꯏꯒꯟꯗꯦ꯫ ꯑꯗꯨꯝ ꯑꯣꯏꯅꯃꯛ, ꯁꯔꯤꯠ ꯁꯔꯥ ꯌꯥꯝꯅ ꯍꯩ꯫ ꯊꯥꯡꯄꯥꯛ ꯑꯃꯗꯤ ꯁꯤꯡꯖꯪ ꯃꯥꯒꯤ ꯄꯥꯝꯖꯕ ꯈꯨꯠꯂꯥꯏꯅꯤ꯫ ꯇꯦꯟꯁꯨ ꯍꯩ꯫ ꯈꯣꯡꯅꯥꯡ ꯖꯇ꯭ꯔꯥꯗꯤ ꯂꯥꯟ ꯍꯧꯗ꯭ꯔꯤꯉꯩꯒꯤ ꯃꯃꯥꯡꯗꯒꯤ ꯈꯣꯡꯅꯥꯡ ꯕꯣꯠ ꯑꯆꯧꯕ ꯑꯃꯒꯤ ꯃꯊꯛꯇ ꯀꯥꯈꯠꯂꯒ ꯂꯩꯈ꯭ꯔꯕꯅꯤ꯫ ꯃꯥꯒꯤ ꯊꯥꯡꯄꯥꯛ ꯑꯃꯗꯤ ꯁꯤꯡꯖꯪꯅ ꯎꯒꯤ ꯃꯁꯥ ꯑꯆꯧ ꯑꯆꯧꯕ ꯀꯌꯥꯁꯨ ꯇꯪꯈꯥꯏ ꯇꯪꯈꯥꯏ ꯌꯥꯟꯊꯠꯂꯒ ꯊꯝꯈ꯭ꯔꯕꯅꯤ꯫ ꯎꯊꯛꯇꯒꯤ ꯃꯈꯣꯡꯅ ꯀꯥꯎꯊꯕꯗ ꯇꯦꯛꯂꯒꯗꯕ ꯎꯁꯥ ꯀꯌꯥ ꯌꯥꯎꯔꯦ꯫ ꯈꯣꯡꯅꯥꯡ ꯖꯇ꯭ꯔꯥꯅ ꯃꯅꯤꯡ ꯃꯥꯏꯀꯩꯗꯒꯤ ꯂꯥꯎꯔꯛꯏ, "ꯁꯅꯥ ꯈ꯭ꯌꯥꯇꯣꯟ, ꯆꯤꯡꯅꯕꯤꯒꯅꯨ! ꯅꯅꯥꯏ ꯈꯣꯡꯅꯥꯡ ꯖꯇ꯭ꯔꯥ ꯂꯩꯖꯔꯤ! ꯁꯦꯠꯊꯔꯣ, ꯁꯦꯠꯊꯔꯣ!" ꯊꯧꯈꯥꯏꯉꯝꯕꯅ ꯍꯧꯅ ꯈꯨꯝꯃꯤ꯫ ꯈꯣꯡꯅꯥꯡ ꯖꯇ꯭ꯔꯥꯅ ꯈꯣꯡꯅꯥꯡ ꯕꯣꯠꯀꯤ ꯆꯥꯎꯔꯞ ꯇꯧꯕ ꯃꯁꯥ ꯑꯃ ꯁꯦꯠꯊꯔꯛꯏ꯫ ꯃꯁꯥꯁꯨ ꯌꯥꯎꯅ ꯆꯣꯡꯊꯔꯛꯏ꯫ ꯈꯨꯠꯂꯩ ꯊꯨꯅ ꯃꯅꯤꯡ ꯂꯝꯕꯤꯔꯣꯝꯗ ꯂꯪꯁꯤꯟꯈꯤ꯫ ꯂꯥꯟꯃꯤ 10 ꯍꯦꯟꯅ ꯅꯟꯊꯦꯛꯏ꯫ ꯂꯥꯟꯃꯤ ꯑꯇꯩꯅ ꯆꯦꯟꯁꯤꯟꯗꯨꯅ ꯃꯉꯛ ꯀꯛꯏ꯫ ꯈꯣꯡꯅꯥꯡ ꯖꯇ꯭ꯔꯥ ꯃꯁꯥꯗꯤ ꯂꯨꯝꯃꯤ ꯍꯥꯏꯕꯕꯨ ꯌꯣꯡꯗꯨ ꯃꯉꯥꯏ꯫ ꯎ ꯀꯥꯕꯁꯨ ꯌꯥꯝꯅ ꯍꯩ꯫ ꯎꯊꯛ ꯑꯃꯗ ꯑꯃꯨꯛ ꯍꯦꯛꯇ ꯄ꯭ꯔꯞ ꯄ꯭ꯔꯞ ꯀꯥꯈꯠꯂꯤ, ꯆꯦꯟꯈꯠꯂꯤ ꯍꯥꯏꯕꯁꯨ ꯌꯥꯏ꯫ ꯎꯁꯥ ꯑꯃꯗꯒꯤ ꯎꯁꯥ ꯑꯃꯗ ꯍꯦꯛꯇ ꯆꯣꯡꯏ꯫ ꯁꯥꯃꯨ ꯃꯈꯣꯡꯗꯧꯅ ꯇꯧꯔꯕ ꯃꯥꯒꯤ ꯈꯣꯡꯄꯥꯛꯅ ꯀꯥꯎꯊꯔꯒ ꯎꯁꯥ ꯊꯨꯗꯦꯛꯇꯨꯅ ꯊꯥꯗꯔꯛꯏ꯫ ꯎꯅꯨꯡꯗ ꯆꯦꯟꯁꯤꯜꯂꯛꯄ ꯂꯥꯟꯃꯤ ꯀꯌꯥ ꯂꯦꯡꯁꯤꯟꯕꯁꯨ ꯌꯥꯎꯏ꯫ ꯎꯃꯪꯒꯤ ꯃꯥꯏꯀꯩ ꯈꯨꯗꯤꯡꯃꯛꯇ ꯁꯅꯥꯍꯜ ꯇꯔꯪꯈꯣꯝꯕꯒꯤ ꯍꯩꯁꯤꯡꯂꯕ ꯂꯥꯟꯃꯤꯁꯤꯡꯅ ꯀꯣꯅꯨꯡ ꯂꯥꯟꯃꯤ ꯐꯅ ꯌꯥꯝꯅ ꯍꯥꯠꯈ꯭ꯔꯦ꯫ ꯄꯨꯡꯈꯥꯏ ꯑꯁꯨꯛꯀꯤ ꯃꯅꯨꯡꯗ ꯀꯣꯅꯨꯡ ꯂꯥꯟꯃꯤ 200ꯔꯣꯝꯗꯤ ꯅꯤꯡꯊꯦꯝ ꯄꯤꯁꯛꯀꯤꯗꯃꯛ ꯃꯊ꯭ꯋꯥꯏ ꯀꯠꯈ꯭ꯔꯦ꯫ ꯃꯁꯤꯗ ꯇꯔꯪꯈꯣꯝꯕꯗꯤ ꯇꯔꯪꯗ ꯇꯥꯎꯗꯨꯅ ꯅꯨꯡꯉꯥꯏꯖꯩ꯫ ꯅꯥꯟꯊꯣꯛꯅꯕꯒꯤ ꯂꯝꯕꯤꯗꯤ ꯐꯥꯠꯄ ꯉꯝꯗ꯭ꯔꯤ꯫ ꯀꯣꯅꯨꯡ ꯂꯥꯟꯃꯤꯒꯤ ꯂꯨꯆꯤꯡꯕꯗꯤ ꯆꯪꯁꯤꯜꯂꯛꯇ꯭ꯔꯤ꯫ ꯃꯁꯤꯗꯤ ꯂꯥꯟꯊꯦꯡꯂꯣꯟꯒꯤ ꯍꯧꯅꯁꯥꯅꯤ꯫ ꯄꯜꯂꯣꯟ ꯑꯍꯨꯝ ꯃꯔꯤ ꯀꯣꯏꯔꯤꯕ ꯈꯣꯡ ꯂꯥꯟꯃꯤꯒꯤ ꯃꯇꯨꯡꯗ ꯂꯩꯕ ꯇꯥꯏ꯫ ꯅꯤꯡꯊꯦꯝ ꯄꯤꯁꯛꯀꯤ ꯀꯣꯅꯨꯡ ꯂꯝꯕꯤ ꯃꯅꯥꯎ ꯏꯕꯨꯡꯉꯣ ꯗꯦꯕꯦꯟꯗ꯭ꯔꯅ ꯂꯥꯟꯖꯤꯡ ꯄꯨꯔꯦꯜ ꯑꯣꯏꯗꯨꯅ ꯂꯨꯆꯤꯡꯂꯛꯏ꯫ ꯃꯇꯦꯡ ꯄꯥꯡꯅꯕ ꯀꯣꯟꯁꯕ ꯃꯦꯟꯖꯣꯔ, ꯈꯨꯝꯕꯣꯡ ꯃꯦꯟꯖꯣꯔ ꯑꯅꯤꯁꯨ ꯌꯥꯎꯔꯤ꯫ ꯂꯥꯟꯃꯤ ꯃꯁꯤꯡ 500ꯅꯤ꯫ ꯇꯔꯪꯈꯣꯝꯕꯒꯤ ꯂꯥꯟꯃꯤ 133ꯒ ꯑꯐꯣꯡꯕ ꯂꯝꯍꯥꯡꯗꯗꯤ ꯂꯝꯕꯥ ꯇꯧꯅꯕ ꯌꯥꯕ ꯅꯠꯇꯦ꯫ ꯈꯨꯗꯣꯡꯆꯥꯕ ꯑꯁꯤ ꯁꯅꯥꯍꯜ ꯇꯔꯪꯈꯣꯝꯕꯅ ꯍꯦꯜꯂꯝꯃꯤ꯫ ꯃꯅꯥꯎ ꯏꯕꯨꯡꯉꯣ ꯗꯦꯕꯦꯟꯗ꯭ꯔ ꯃꯦꯟꯖꯣꯔ ꯑꯅꯤ ꯉꯛꯆꯥꯟꯅꯩ꯫ ꯎꯅꯨꯡ ꯆꯪꯁꯤꯟꯕ ꯀꯤꯔꯦ꯫ ꯃꯥꯒꯤ ꯂꯥꯟꯃꯤ ꯐꯅ ꯌꯥꯝꯅ ꯁꯤꯔꯝꯂꯒꯅꯤ ꯈꯜꯂꯤ꯫ ꯀꯥꯏꯗꯨꯅ ꯈꯔ ꯆꯦꯟꯊꯣꯔꯛꯏ꯫ ꯇꯨꯡ ꯊꯪꯕ ꯁꯒꯣꯜ ꯂꯥꯟꯃꯤꯁꯤꯡꯅ ꯀꯣꯏꯅ ꯆꯦꯟꯗꯨꯅ ꯉꯥꯛꯏ, ꯇꯥꯟꯁꯤꯜꯂꯤ꯫ ꯑꯁꯨꯝ ꯑꯁꯨꯝ ꯇꯛꯁꯤꯟꯕꯗꯤ ꯂꯦꯞꯈꯤꯗꯦ꯫ ꯄꯜꯂꯣꯟ ꯄꯜꯂꯣꯟ ꯀꯣꯏꯁꯤꯟꯈ꯭ꯔꯦ꯫ ꯃꯅꯨꯡꯗꯒꯤ ꯆꯦꯟꯊꯣꯔꯛꯄꯁꯨ ꯉꯝꯗꯅꯕ ꯂꯥꯂꯣꯡ ꯁꯤꯜꯂꯤ꯫ ꯃꯥꯛꯂꯪ ꯇꯨꯔꯦꯟ ꯃꯄꯥꯟꯗ ꯄꯤꯛꯇꯛꯄ ꯎꯃꯪꯒꯤ ꯂꯥꯟꯕꯟ ꯑꯃ ꯐꯪꯈꯤꯕꯁꯦ ꯁꯅꯥꯍꯜ ꯇꯔꯪ ꯈꯣꯝꯕꯒꯤꯗꯤ ꯂꯥꯏꯕꯛ ꯐꯕꯅꯤ꯫ ꯃꯅꯥꯎ ꯊꯧꯈꯥꯏꯉꯝꯕꯒꯤ ꯄꯥꯏꯔꯛ ꯂꯧꯁꯤꯡ ꯑꯁꯤꯁꯨ ꯑꯉꯛꯄꯅꯤ꯫ ꯅꯣꯡꯂꯩ ꯊꯧꯅ ꯊꯧꯅ ꯃꯤ ꯃꯀꯣꯛ 5-10 ꯀꯛꯄ ꯂꯦꯞꯇꯦ꯫ ꯃꯍꯥꯛ ꯄꯥꯈꯠꯄꯁꯨ ꯇꯧꯗꯦ, ꯏꯪꯅ ꯆꯤꯛꯅ ꯍꯣꯠꯅꯩ꯫ ꯃꯥꯒꯤ ꯁꯒꯣꯜ ꯀꯣꯏꯊꯧ ꯑꯗꯨ ꯑꯁꯨꯛꯀꯤ ꯃꯇꯤꯛ ꯌꯥꯡꯏ꯫ ꯅꯥꯀꯜ ꯑꯃ ꯀꯣꯏꯔꯤꯉꯩꯗ ꯑꯍꯣꯕ ꯃꯥꯏꯀꯩꯗꯒꯤ ꯌꯦꯛꯅꯕ ꯂꯥꯟꯃꯤ ꯆꯦꯟꯁꯤꯜꯂꯛꯄ ꯅꯪꯐꯥꯠꯇꯦ꯫ ꯑꯗꯨꯝ ꯑꯣꯏꯅꯃꯛ ꯂꯥꯟꯃꯤ ꯁꯪꯒꯨ ꯁꯪꯒꯨ ꯂꯤꯁꯤꯜꯂꯛꯏ꯫ ꯊꯧꯈꯥꯏꯉꯝꯕꯒꯤ ꯃꯇꯨꯡ ꯏꯟꯕ ꯁꯒꯣꯜ ꯂꯥꯟꯃꯤꯁꯤꯡꯅ ꯌꯦꯛꯅꯕ ꯈꯣꯡ ꯂꯥꯟꯃꯤꯁꯤꯡꯒꯤ ꯃꯉꯛ ꯀꯛꯅꯅꯕ ꯍꯣꯠꯅꯩ꯫ ꯂꯥꯟꯃꯤ ꯊꯣꯝꯖꯤꯜꯂꯛꯄꯁꯨ ꯂꯦꯞꯇꯦ꯫ ꯁꯅꯥꯍꯜ ꯇꯔꯪ ꯈꯣꯝꯕꯅ ꯇꯨꯃꯤꯟꯅ ꯌꯦꯡꯗꯨꯅ ꯂꯩꯕ ꯌꯥꯔꯛꯇ꯭ꯔꯦ꯫ ꯃꯩꯁꯅꯥꯝꯆꯥ ꯑꯅꯤꯒ ꯂꯣꯏꯅꯗꯨꯅ ꯇꯥꯡꯒ ꯊꯥꯡꯌꯥ ꯇꯧꯕ ꯍꯧꯔꯛꯂꯤ꯫ ꯀꯣꯅꯨꯡ ꯂꯥꯟꯃꯤꯒꯤ ꯀꯣꯛ ꯃꯁꯤꯡ ꯈꯪꯗꯅ ꯀꯦꯟꯈ꯭ꯔꯦ꯫ ꯎꯇꯣꯟꯗꯒꯤ ꯏꯕꯨꯡꯁꯤ ꯁꯤꯡꯍꯖꯤꯠꯅ ꯍꯧꯅ ꯀꯧꯔꯒ ꯂꯥꯎꯊꯔꯛꯏ, "ꯃꯌꯦꯡꯕ ꯁ꯭ꯌꯥꯝ, ꯑꯣꯏꯅꯥ ꯈꯦꯟꯇꯣꯝꯕ, ꯀꯣꯅꯨꯡ ꯂꯥꯟꯃꯤ ꯃꯁꯤꯡ ꯌꯥꯝꯅ ꯌꯥꯝꯃꯤ꯫ ꯅꯕꯥꯅꯤꯅ ꯎꯃꯪꯒꯤ ꯑꯀꯣꯏꯕꯗ ꯂꯥꯃꯩ ꯊꯥꯒꯠꯂꯨ, ꯊꯤꯜꯂꯦ!" ꯃꯌꯦꯡꯕ ꯁ꯭ꯌꯥꯝꯅ ꯈꯨꯝꯃꯤ, "ꯁꯅꯥꯈ꯭ꯌꯥꯌꯥꯏ, ꯇꯦꯟ ꯀꯥꯞꯄ ꯂꯦꯞꯄꯤꯒꯅꯨ, ꯅꯅꯥꯏ ꯂꯥꯃꯩ ꯊꯥꯗꯨꯅ ꯌꯦꯛꯅꯕ ꯉꯥꯛꯆꯒꯦ꯫" ꯎꯇꯣꯟꯗꯒꯤ ꯏꯕꯨꯡꯁꯤ ꯁꯤꯡꯍꯖꯤꯠꯅ ꯑꯃꯨꯛꯁꯨ ꯂꯥꯎꯊꯔꯛꯏ, "ꯑꯇꯣꯝꯕ, ꯀꯣꯅꯨꯡ ꯂꯥꯟꯃꯤ ꯄꯜꯂꯣꯟ ꯑꯍꯨꯝ ꯀꯣꯏꯈ꯭ꯔꯦ꯫ ꯌꯥꯝꯕꯨꯡꯍꯜ ꯅꯥꯟꯊꯣꯛꯅꯕ ꯂꯝꯕꯤ ꯑꯃ ꯌꯥꯠꯅꯕ ꯍꯣꯠꯅꯧ꯫ ꯃꯅꯤꯡ ꯃꯥꯏꯀꯩꯗ ꯂꯥꯟꯃꯤ ꯈꯔ ꯂꯠꯂꯤ꯫" "ꯌꯥꯝꯕꯨꯡ ꯌꯥꯏ!" ꯊꯧꯈꯥꯏꯉꯝꯕꯅ ꯅꯣꯡꯂꯩ ꯊꯧꯅ ꯊꯧꯅ ꯂꯥꯎꯈꯠꯂꯛꯏ꯫ "ꯀꯅꯥꯅ ꯂꯨꯆꯤꯡꯂꯛꯏ? ꯏꯇꯣꯟꯁꯤ ꯅꯣꯡꯁꯥꯃꯩ ꯅꯔꯁꯤꯡꯍꯥꯔꯥ?" "ꯃꯁꯛ ꯎꯗ꯭ꯔꯤ꯫" ꯁꯤꯡꯍꯖꯤꯠꯅ ꯇꯦꯟ ꯀꯥꯞꯅ ꯀꯥꯞꯅ ꯈꯨꯝꯂꯛꯏ꯫ "ꯃꯅꯤꯡꯒꯤ ꯄꯜꯂꯣꯟ ꯃꯇꯨꯡꯗ ꯁꯒꯣꯜ ꯇꯣꯡꯕ ꯃꯤꯁꯛ ꯑꯍꯨꯝ ꯂꯩꯔꯤ꯫ ꯏꯇꯣꯟꯁꯤ ꯗꯦꯕꯦꯟꯗ꯭ꯔ ꯃꯥꯜꯂꯤ꯫ ꯑꯅꯤ ꯑꯁꯤꯗꯤ ꯃꯁꯛ ꯈꯪꯗꯦ꯫" "ꯐꯩ, ꯌꯦꯡꯁꯤ꯫" ꯊꯧꯈꯥꯏꯉꯝꯕꯅ ꯃꯄꯨꯛꯅꯤꯡꯗ ꯃꯊꯟꯇ ꯈꯟꯖꯩ꯫ ꯅꯤꯡꯊꯦꯝ ꯄꯤꯁꯛꯀꯤ ꯍꯨꯏꯌꯦꯟ ꯂꯥꯟꯖꯤꯡ ꯄꯨꯔꯦꯟ ꯗꯦꯕꯦꯟꯗ꯭ꯔ ꯉꯁꯤꯗꯤ ꯁꯅꯥꯍꯜ ꯇꯔꯪ ꯈꯣꯝꯕꯒꯤ ꯃꯅꯥꯎ ꯑꯅꯤ ꯂꯩꯔꯤ ꯍꯥꯏꯕ ꯈꯪꯍꯜꯂꯒꯦꯗꯣ꯫ ꯑꯐꯣꯡꯕ ꯂꯥꯟꯐꯝꯗ ꯅꯪ ꯑꯩ ꯂꯝꯕꯥ ꯇꯧꯅꯁꯤꯀꯣ꯫ ꯃꯤꯡꯒꯧꯒꯤ ꯏꯇꯣꯟꯁꯤ ꯀꯧꯖꯕꯅꯤ꯫ ꯅꯪ ꯑꯩ ꯆꯍꯤ ꯂꯣꯡꯒꯥꯅꯤ꯫ ꯃꯤꯀꯨꯞ ꯑꯗꯨꯗ ꯃꯩꯒꯤ ꯂꯥꯂꯣꯡ ꯁꯤꯟꯕꯗ ꯊꯣꯏꯗꯣꯛꯅ ꯍꯩꯁꯤꯡꯂꯕ ꯃꯌꯦꯡꯕ ꯁ꯭ꯌꯥꯝ ꯑꯃꯗꯤ ꯑꯣꯏꯅꯥ ꯈꯦꯟꯇꯣꯝꯕ ꯑꯅꯤꯅ ꯂꯨꯆꯤꯡꯗꯨꯅ ꯎꯃꯪꯒꯤ ꯑꯀꯣꯏꯕꯗ ꯃꯩ ꯊꯥꯗꯨꯅ ꯂꯥꯂꯣꯡ ꯑꯃ ꯇꯧꯔꯛꯏ꯫ ꯆꯦꯟꯁꯤꯜꯂꯛꯄ ꯂꯥꯟꯃꯤ ꯐꯅ ꯌꯥꯝꯅ ꯃꯩ ꯋꯥꯏꯈ꯭ꯔꯦ꯫ ꯁꯤꯍꯧꯗꯕꯁꯤꯡ ꯑꯗꯨꯅ ꯃꯅꯨꯡꯒꯤ ꯄꯟ ꯉꯥꯛꯄꯁꯤꯡꯅ ꯃꯀꯣꯛ ꯁꯣꯏꯗꯠꯂꯤ꯫ ꯃꯇꯧ ꯑꯗꯨ ꯎꯕꯗ ꯀꯣꯅꯨꯡ ꯂꯥꯟꯃꯤ ꯂꯨꯆꯤꯡꯕ ꯑꯍꯨꯝ ꯄꯥꯈꯠꯂꯤ꯫ ꯎꯅꯥ ꯎꯁꯥ ꯑꯀꯪꯕ ꯃꯊꯪ ꯃꯊꯪ ꯋꯥꯏꯔꯛꯏ꯫ ꯁꯖꯤꯕꯨ ꯊꯥꯅꯤ, ꯅꯨꯡꯁꯤꯠ ꯁꯤꯠꯂꯤ꯫ ꯃꯩꯅ ꯏꯀꯣꯏ ꯀꯣꯏꯅ ꯆꯥꯛꯂꯤ꯫ ꯂꯥꯟꯃꯤ ꯊꯣꯝꯖꯤꯟꯕ ꯌꯥꯗ꯭ꯔꯦ꯫ ꯂꯀꯛ ꯇꯧꯗꯨꯅ ꯌꯦꯡꯂꯤ꯫ ꯃꯥꯏꯊꯤꯒꯗ꯭ꯔꯥ ꯈꯜꯂꯤ ꯁꯦꯅꯥꯄꯇꯤ ꯗꯦꯕꯦꯟꯗ꯭ꯔ꯫ ꯃꯍꯥꯛ ꯉꯛꯄꯗ ꯈꯝ ꯊꯦꯡꯈ꯭ꯔꯦ꯫ ꯄꯥꯈꯠꯂꯞꯁꯨ ꯇꯧꯏ꯫ ꯃꯤꯆꯝ ꯂꯥꯟꯃꯤ ꯀꯌꯥ ꯁꯤꯈ꯭ꯔꯕꯁꯨ ꯁꯅꯥꯍꯜ ꯇꯔꯪꯈꯣꯝꯕꯗꯤ ꯍꯤꯡꯅ ꯐꯥꯅꯤꯡꯏ꯫ ꯃꯃꯥ ꯁꯤꯖ ꯄꯣꯡꯂꯦꯟꯕꯤꯅꯁꯨ ꯍꯤꯡꯅ ꯐꯥꯎ ꯍꯥꯏꯈꯤ꯫ ꯌꯥꯊꯪ ꯑꯗꯨ ꯉꯥꯛꯅꯤꯡꯏ꯫ ꯁꯦꯅꯥꯄꯇꯤ ꯗꯦꯕꯦꯟꯗ꯭ꯔ ꯉꯥꯏꯍꯥꯛ ꯆꯃꯝꯅꯩ꯫ ꯂꯥꯂꯣꯡ ꯁꯤꯟꯗꯣꯛꯐꯝ ꯈꯪꯗ꯭ꯔꯦ꯫ ꯃꯊꯟꯇ ꯃꯨꯔꯨꯝ ꯃꯨꯔꯨꯝ ꯁꯣꯟꯖꯩ꯫ ꯁꯅꯥꯍꯜ ꯇꯔꯪꯈꯣꯝꯕꯒꯤ ꯂꯥꯂꯣꯡ ꯁꯤꯜꯂꯤꯕ ꯍꯨꯏꯌꯦꯟ ꯂꯥꯟꯖꯤꯡ ꯄꯨꯔꯦꯟ ꯑꯅꯤꯁꯤꯕꯨ ꯀꯅꯥ ꯀꯅꯥ ꯑꯣꯏꯔꯤꯒꯕ? ꯙꯔꯃ ꯁꯦꯇꯨ ꯁꯅꯥ ꯑꯣꯏꯔꯝꯗꯅꯀꯣ? ꯈꯨꯝꯕꯣꯡ ꯃꯦꯟꯖꯣꯔꯅ ꯈꯨꯗꯛꯇ ꯍꯪꯂꯛꯏ꯫ ꯃꯅꯥꯎ ꯏꯕꯨꯡꯉꯣ ꯂꯥꯟꯖꯤꯡꯂꯦꯟ, ꯙꯔꯃ ꯁꯦꯇꯨ ꯁꯅꯥ ꯍꯥꯏꯕꯗꯤ ꯅꯤꯡꯊꯦꯝ ꯀꯅꯥꯒꯤ ꯈꯨꯠꯅꯣ? ꯃꯃꯤꯡ ꯇꯥꯏ, ꯀꯅꯥꯅ ꯄꯣꯛꯄ ꯏꯕꯨꯡꯁꯤꯡꯅꯣ ꯍꯥꯏꯕꯗꯨꯗꯤ ꯈꯪꯗ꯭ꯔꯤ꯫ ꯗꯦꯕꯦꯟꯗ꯭ꯔ ꯃꯈꯥ ꯇꯥꯅ ꯈꯨꯝꯃꯤ꯫ ꯑꯉꯛ ꯑꯉꯛꯄ ꯂꯥꯂꯣꯡ ꯍꯩꯕꯅꯤ ꯍꯥꯏꯅꯩ꯫ ꯎꯇꯣꯟ ꯑꯃꯗꯒꯤ ꯎꯇꯣꯟ ꯑꯃꯗ ꯆꯣꯡꯂꯒ ꯇꯦꯟ ꯀꯥꯞꯄ ꯉꯝꯃꯤꯁꯨ ꯍꯥꯏꯅꯩ꯫ ꯌꯦꯡꯕꯤꯌꯨ, ꯇꯦꯟꯒꯤ ꯂꯥꯟ ꯑꯁꯤꯁꯨ ꯑꯉꯛꯄꯅꯤ꯫ ꯃꯩꯒꯤ ꯂꯥꯟ ꯑꯃꯁꯨ ꯌꯥꯎꯔꯤꯅꯤ꯫ ꯎꯃꯪꯒꯤ ꯂꯥꯟꯕꯟ ꯃꯅꯨꯡ ꯑꯁꯤꯗ ꯂꯥꯛꯅ ꯐꯥꯅꯕ ꯉꯝꯗ꯭ꯔꯕ ꯑꯊꯧꯕ ꯈꯔꯗꯤ ꯌꯥꯎꯔꯦꯁꯦ꯫ ꯀꯅꯥ ꯀꯅꯥꯕꯨ ꯑꯣꯏꯔꯤꯒꯕ? ꯀꯣꯟꯁꯥꯕ ꯃꯦꯟꯖꯣꯔꯅ ꯁꯣꯟꯊꯥꯡꯅꯅ ꯁꯣꯟꯖꯩ꯫ ꯇꯧꯕꯁꯨ ꯀꯔꯇꯥꯒꯤ ꯅꯤꯡꯊꯦꯝ ꯃꯆꯥꯁꯤꯡꯁꯦ ꯁꯥ ꯂꯥꯟꯗꯤ ꯍꯩꯕꯅꯤ꯫ ꯆꯪꯁꯤꯟꯕ ꯂꯨꯗꯧꯔꯤꯗ ꯃꯅꯥꯎ ꯏꯕꯨꯡꯉꯣ꯫ ꯀꯣꯟꯁꯥꯕꯒꯤ ꯃꯤꯆꯪ ꯆꯪꯂꯞ ꯇꯧꯕ ꯋꯥꯉꯥꯡ ꯁꯦꯅꯥꯄꯇꯤ ꯗꯦꯕꯦꯟꯗ꯭ꯔꯅ ꯅꯨꯡꯉꯥꯏꯇꯦ꯫ ꯃꯗꯨꯃꯛꯇꯤ ꯎꯠꯊꯣꯛꯇꯦ꯫ ꯂꯥꯟꯃꯤꯁꯤꯡ ꯊꯧꯖꯤꯟꯕ ꯑꯣꯏꯅ ꯂꯥꯎꯔꯛꯏ꯫ "ꯂꯥꯟꯃꯤꯁꯤꯡ, ꯇꯛꯁꯤꯜꯂꯨ, ꯇꯛꯁꯤꯜꯂꯨ! ꯁꯤꯕ ꯀꯤꯗꯅ ꯇꯛꯁꯤꯜꯂꯨ! ꯅꯤꯡꯍꯟꯅꯒꯅꯨ! ꯁꯦꯅꯥꯄꯇꯤ ꯗꯦꯕꯦꯟꯗ꯭ꯔ ꯂꯩꯔꯤ, ꯇꯛꯈꯥꯏꯔꯁꯤ!" ꯁꯦꯅꯥꯄꯇꯤ ꯗꯦꯕꯦꯟꯗ꯭ꯔ ꯁꯒꯣꯜ ꯊꯧꯖꯤꯜꯂꯛꯂꯦ꯫ ꯃꯦꯟꯖꯣꯔ ꯑꯅꯤꯁꯨ ꯅꯥꯛ ꯌꯦꯠꯇ ꯊꯧꯒꯜ ꯇꯧꯔꯛꯏ꯫ ꯎꯃꯪ ꯃꯅꯨꯡꯗ ꯃꯥꯏꯀꯩ ꯑꯅꯤꯒꯤ ꯂꯥꯟꯃꯤ ꯇꯦꯡꯒꯣꯜ ꯑꯀꯟꯕ ꯃꯑꯣꯡꯗ ꯂꯥꯟꯊꯦꯡꯅꯔꯤ꯫ ꯁꯅꯥꯍꯜ ꯇꯔꯪ ꯈꯣꯝꯕꯒꯤ ꯂꯥꯟꯃꯤꯅ ꯂꯥꯛꯆꯔꯤ꯫